Hiyainu. Kura ngubu makongdo isingna thumjilakpadawna sudawi ising ado tapna marepto jara jara wangkhalakpadawna ure aduga khangudana kurau matomdu faw ising maidu wangkhale khangauda saudaba nupagi khonjel amana lawre kurau ngubu makongdu tamna yenglaga hai timu fattaba laimu fattaba tinja laicha fattaba sa kurau ngubu sigi makongda mapal tangduna leiramba ngasi korong nungdagi mafam sida leiraganu Idairem Kungrel Achauba, Sagai Agi Exa, Idu Agi Ipasa, Ipari Monkayana, Kunda Laitadun Labor Mafam Sida, Nakoi Amukhana, Laibayar Roy. Haurai Kana Pangba, Kana Chawu Wangren, Jingu Magima Cycle, Hoi Laura, Hoi Teram Lagay. Asumne Kaibuga, Kurao Mokong the labor, Tawai Pataba Jamba, Saruna Saba Laidabi, Saruma Kukpanba, Lai Pataba Madi, Sweden Apumba Singado. Lamlen sugunu iwaita thongnang mungbi chingning hutki lamdamda ipak iyaida kungolna takpugum takre khana chawu ibudau maki maram khaida leiba pamba kairen mapi majani machinjak mathak oina khre ingelegi mamita tawriba sing adudi amata ubadi nate amaromda maga loineramba timu laimu phattaba singduna magi manaktagi mangkhiba tamna mami shamkhiba duda Inge lady, amamba do the sounding lame. Nungsit gets his lapua, Tansana Kiduna, May do mut kibra. Natraga, Atopo Madam Mamadi, Margit Tabak Torum Singado, Kaidabra, Masada, Itatan sing of a powder. Ingele, Kurao Mobo Mokong to the Asabo to Putoli. Kanagi could Yarobano, Kanagi could Changlabano. Angonda, Yakai think I beat it. Nakune boo, Tadok to the Chatlibanakari. Masaga loinaba. Lai Pataba sing du pau, Matik may Samadong the Powderme. Tassing Ningele, Wakal talked. Makut no jaba, Kambi maiduna, Mutkiba the marking Jabakai. Toinaugia be Tawai Logia Kaluba, Arimbo, Angakpane, Koyu Magi Kume, Warabakana later bobu, Amuk Muksu, Deng Bangli. Yo may I the poem laga, Taudan but the Satnale, Tabiring the Heglaga, Sinquering the Chinele, Sabi Shano, Lechille, Pari Imum Suktale. Panthogi punchi iwaile palengi punchi ikomle singu mana thoinaugi punchi kanbir hiaino usilam mamito tamna pangthore hiaino na mamit pangthorakpada hauram mamai sumulamle mathanda pro ingele angubu kurau mukong aduda masado asaw bobum haithaduna leibadu ure madu ubuda idai laina khang hiaino singu mana kubir mai mutlibasina taklibade thoinaugi punchi kal haiduna takpane Hiaino, Matam do Tingjilak Labanina, a song of Mark Aduda Lerambadi, Mayum Yonaba Magamuk, Purpur Matanda, a Mambaduda, loan to me lie. Inge lady, Kuram Kongaduda, Ningam the Nalele. Mana lay what in what Uduna, Mana Luramba Lysing at all, Gobuda, Amuhana Lactre. Asumna, Tamamba Hinga to Loik. Matangi Domini, Lay Magidamo, Saratin Bamu. Tampalai. Laywatinwa, Mayak Lokibana, Yumin Kolamadi, Lakai Duda, Aki Kang Pirambale and Basingado, Loina Manki, Kunduma, Pumchik Chikre, Mosagi Pibamda, Hanjila Padona Tore, Ingele in the Tadoglamba, Lightil Loinama, Manki Bateki. Asumnamu, no monum hokibana, Ta Nigi Mea Hirekle. Laymasu, Hokulaga Masagetaba, Masana Karasubangamle. Twinausu, Anganga Moibagi, Ningai Sukaya Taude, Adum Sanargale. Yokpada wade, Angangdi, Intata Kangi Haiduni, Mabuk Mopaupai, Mabuk Maratape, Aduna Laimase, Kaya Watre, Yimtanga Badalebi, Tampaga, Arelita Tatoka Sitoduna, Ing the Signa Nungai Nepal, Tampanasu, Magi Masabulobi, Luna Sutawi, Kudim Maxi Uraga, Ingeledi, Sounding Mana, Amuktoba Masado, Maiki Ching Pume, Pokaga Dogi, Ngai Duna Labor, Maiki Ching.
ꯃꯩꯒꯤ ꯆꯤꯡ ꯑꯁꯤꯒꯤ ꯃꯅꯨꯡꯗ ꯑꯣꯝꯆꯥꯛꯅꯅ ꯂꯦꯜꯂꯤꯕ ꯂꯩꯋꯥ ꯇꯤꯟꯋꯥꯒꯤ ꯃꯄꯥꯜ ꯇꯥꯡꯅ ꯂꯦꯜꯂꯝꯕꯗꯨꯅ ꯃꯥꯒꯤ ꯂꯩꯋꯥ ꯇꯤꯟꯋꯥꯅ ꯅꯣꯡꯃ ꯅꯣꯡꯃꯒꯤ ꯃꯌꯥꯏ ꯆꯝꯂꯛꯄ ꯃꯥꯒꯤ ꯄꯨꯟꯁꯤꯁꯨ ꯂꯩꯈꯥ ꯇꯥꯔꯛꯏ ꯅꯍꯥ ꯑꯣꯏꯔꯤꯉꯩꯗꯒꯤ ꯍꯧꯅ ꯏꯪꯉꯦꯜꯂꯩ ꯃꯤꯒꯤ ꯇꯤꯡ ꯁꯣꯛꯅꯕ ꯊꯕꯛ ꯉꯥꯛꯇ ꯇꯧꯔꯛꯏ ꯃꯗꯨꯒꯤ ꯍꯩꯅꯕꯤꯗꯨꯅ ꯃꯁꯥꯗ ꯆꯨꯁꯤꯟꯈꯤꯕꯅ ꯑꯍꯜ ꯑꯣꯏꯔ ꯐꯥꯎ ꯃꯤꯉꯣꯟꯗ ꯇꯤꯡ ꯁꯣꯛꯅꯕ ꯊꯕꯛ ꯇꯧꯕ ꯂꯦꯞꯄꯝꯗꯦ ꯍꯟꯗꯛ ꯃꯔꯛ ꯃꯁꯥꯁꯦ ꯀꯌꯥ ꯉꯝꯗꯦ ꯃꯥꯒꯤ ꯀꯥꯗꯒꯤ ꯍꯦꯟꯗꯣꯛꯇꯦ ꯑꯅꯝꯕ ꯃꯇꯝꯗ ꯃꯥꯒꯤ ꯐꯃꯨꯡꯗ ꯍꯤꯞꯇꯨꯅ ꯂꯩ ꯂꯣꯡꯅ ꯍꯤꯞꯂꯒ ꯋꯥꯈꯜ ꯇꯧꯏ ꯈꯣꯡꯅꯥꯡ ꯃꯈꯣꯡꯒꯤ ꯂꯥꯏꯙꯤꯕꯤ ꯃꯈꯩꯅ ꯃꯍꯥꯛ ꯀꯨꯏꯔꯔꯣꯏ ꯁꯤꯒꯗꯕ ꯃꯥꯒꯤ ꯃꯇꯝ ꯂꯣꯏꯔꯦ ꯍꯥꯏꯔꯛꯈꯤꯕꯗꯣ ꯆꯨꯝꯂꯗ꯭ꯔ ꯈꯜꯂꯨꯕꯗ ꯃꯍꯥꯛ ꯀꯞꯅꯤꯡꯕ ꯐꯥꯎꯏ ꯍꯟꯗꯛ ꯃꯁꯥꯒ ꯏꯉꯝ ꯉꯝꯂꯛꯇꯕꯁꯤꯗ ꯃꯥꯒꯤ ꯊꯋꯥꯏ ꯊꯥꯔꯒꯗꯧꯕꯩ ꯅꯤꯡꯏ ꯃꯁꯥꯒ ꯉꯝꯂꯛꯇꯕꯒ ꯋꯥꯈꯜꯗ ꯃꯣꯟ ꯃꯣꯟ ꯈꯜꯂꯦ ꯍꯟꯗꯛ ꯃꯔꯛ ꯃꯍꯥꯛ ꯃꯃꯪ ꯃꯍꯥꯗ ꯊꯤꯉꯧ ꯁꯤꯠꯄꯤ ꯅꯨꯄꯥ ꯅꯨꯄꯤ ꯄꯔꯦꯡ ꯀꯌꯥ ꯑꯃꯅ ꯃꯥꯕꯨ ꯏꯇꯠ ꯇꯠꯇꯅ ꯂꯧꯕ ꯂꯥꯛꯏ ꯃꯈꯣꯏꯒ ꯂꯣꯏꯅꯗꯨꯅ ꯑꯁꯤ ꯂꯝꯗꯝꯗ ꯆꯠꯂꯁꯤ ꯍꯥꯏꯗꯨꯅ ꯉꯔꯥꯡꯇꯁꯨꯅꯤ ꯑꯍꯤꯡꯒꯤ ꯃꯪꯂꯥꯟꯗ ꯃꯥꯅ ꯅꯍꯥ ꯑꯣꯏꯔꯤꯉꯩꯗ ꯇꯤꯟꯅꯔꯝꯕ ꯂꯩꯈꯤꯗ꯭ꯔꯕ ꯃꯔꯨꯞ ꯃꯄꯤꯖꯥ ꯀꯌꯥꯅ ꯏꯉꯦꯜꯂꯩ ꯈꯣꯡꯒꯥꯝꯄꯥꯠꯇ ꯆꯠꯂꯨꯁꯤ ꯁꯤꯡꯖꯨꯕꯨꯡꯒꯤ ꯁꯤꯡꯖꯨ ꯆꯥꯔꯨꯁꯤ ꯇꯠꯇꯅ ꯍꯥꯏꯕ ꯂꯥꯛꯑꯝꯕ ꯅꯨꯡꯊꯤꯜ ꯉꯥꯏꯍꯥꯛ ꯇꯨꯝꯂꯨꯔꯁꯨ ꯃꯥꯒꯤ ꯂꯩꯈꯤꯗ꯭ꯔꯕ ꯃꯄꯨꯔꯣꯏꯕꯅ ꯍꯦꯛꯇ ꯃꯥꯒꯤ ꯃꯪꯂꯥꯟꯗ ꯂꯥꯛꯑꯒ ꯃꯉꯣꯟꯗ ꯇꯝꯅꯔꯥꯏ ꯁꯥꯔꯤꯕ ꯍꯟꯗꯛ ꯃꯔꯛ ꯇꯧꯔꯛꯂꯤꯕ ꯃꯑꯣꯡ ꯃꯇꯧꯁꯤꯅ ꯃꯍꯥꯛ ꯇꯨꯝꯊꯕ ꯀꯤꯔꯦ ꯃꯔꯝꯗꯤ ꯃꯪꯂꯥꯟꯗ ꯎꯔꯤꯕꯁꯦ ꯑꯁꯤ ꯑꯅꯥ ꯃꯌꯥꯝꯁꯤꯅ ꯈꯔꯁꯨ ꯑꯥꯡꯃꯟꯕ ꯍꯥꯏꯕꯗꯨꯅꯤ ꯄꯨ ꯊꯥꯡꯕ ꯉꯝꯗ꯭ꯔꯦ ꯋꯥꯈꯜꯒ ꯇꯨꯝꯊꯒꯦ ꯍꯥꯏꯗꯨꯅ ꯃꯃꯤꯠꯇꯨ ꯍꯦꯛ ꯎꯏꯁꯤꯟꯕꯒ ꯑꯁꯤꯕ ꯄꯔꯦꯡ ꯄꯔꯦꯡ ꯃꯁꯤꯃꯛꯅ ꯃꯔꯝ ꯑꯣꯏ ꯃꯥꯕꯨ ꯄꯪꯁꯣꯟꯗ ꯁꯣꯟꯊꯍꯜꯂꯦ ꯃꯍꯥꯛꯀꯤ ꯃꯇꯝ ꯌꯧꯗꯨꯅ ꯇꯧꯔꯤꯅꯤ ꯃꯍꯥꯛ ꯀꯨꯏꯔꯔꯣꯏ ꯀꯨꯏꯅ ꯍꯤꯡꯒꯗꯕ ꯃꯥꯟꯗ꯭ꯔꯦ ꯁꯣꯏꯗꯅ ꯁꯤꯔꯅꯤ ꯍꯥꯏꯕꯒꯤ ꯋꯥꯈꯜꯗ ꯂꯩꯔꯤ ꯋꯥꯈꯜꯅꯁꯨ ꯈꯟꯕ ꯍꯦꯟꯃꯟꯈꯤꯕꯅ ꯃꯥꯒꯤ ꯃꯁꯥ ꯄꯨꯝꯕ ꯁꯣꯟꯊꯍꯜꯂꯤꯕ ꯑꯗꯨꯕꯨ ꯑꯃꯔꯣꯝꯗ ꯂꯩꯃ ꯑꯍꯜ ꯂꯃꯟꯗ ꯑꯗꯨ ꯍꯥꯛꯅ ꯇꯨꯀꯥ ꯊꯤꯕꯗꯤ ꯅꯠꯇꯦ ꯃꯅꯦꯝ ꯏꯕꯦꯝꯃꯅ ꯃꯥꯕꯨ ꯇꯥꯊꯤ ꯇꯥꯑꯣꯏꯅ ꯇꯧꯈꯤ ꯍꯥꯏꯗꯨꯅ ꯈꯨꯂꯪ ꯂꯃꯟ ꯈꯨꯝꯕꯗꯤ ꯇꯧꯗꯦ ꯍꯔꯥꯎ ꯍꯔꯥꯎ ꯃꯥꯒꯤ ꯊꯕꯛꯇꯤ ꯇꯧꯏ ꯃꯆꯥꯁꯨ ꯂꯧꯏ ꯃꯅꯦꯝꯕꯣꯛꯁꯨ ꯌꯦꯡꯁꯤꯟꯕꯤ ꯑꯍꯥꯎꯕ ꯑꯃꯠꯇ ꯊꯣꯡꯕꯗ ꯃꯅꯦꯝꯕꯣꯛꯀꯤ ꯍꯟꯗꯛ ꯃꯔꯛ ꯃꯅꯦꯝ ꯏꯕꯦꯝꯃꯅ ꯃꯁꯥ ꯁꯣꯟꯖꯤꯜꯂꯛꯄꯁꯦ ꯃꯍꯥꯛ ꯃꯊ꯭ꯋꯥꯏ ꯅꯨꯡꯉꯥꯏꯖꯗꯦ ꯃꯥꯒꯤ ꯆꯥꯕ ꯌꯥꯕ ꯃꯁꯥ ꯀꯟꯈꯠꯅꯕ ꯍꯣꯠꯅꯕꯗ ꯀꯣꯏꯆꯦꯟ ꯆꯦꯟꯗꯨꯅ ꯍꯣꯠꯅꯖꯩ ꯑꯗꯨꯕꯨ ꯂꯩꯃꯗꯤ ꯈꯛ ꯂꯥꯟꯗꯦ ꯄꯤꯛꯅ ꯃꯃꯥ ꯃꯄꯥ ꯀꯥꯏꯅꯈꯤꯕꯅ ꯑꯍꯜ ꯑꯣꯏꯔꯕꯤ ꯃꯅꯦꯝ ꯏꯕꯦꯝꯃꯁꯦ ꯌꯥꯝ ꯀꯤꯅ ꯆꯠꯆꯩ ꯊꯃꯣꯏꯗꯁꯨ ꯅꯨꯡꯁꯤꯖꯩ ꯑꯍꯜ ꯍꯥꯏꯕꯁꯦ ꯃꯤꯠꯅ ꯎꯕ ꯂꯥꯏꯅꯤ ꯃꯈꯣꯏꯗꯤ ꯁꯅꯥ ꯈꯣꯡꯅꯥꯡꯅꯤ ꯃꯈꯣꯏꯒꯤ ꯃꯔꯨꯝ ꯊꯨꯞꯅ ꯍꯤꯡꯕꯅ ꯄꯨꯟꯁꯤꯒꯤ ꯃꯁꯛ ꯃꯆꯨ ꯊꯣꯛꯂꯤꯕꯅꯤ ꯑꯗꯨꯕꯨ ꯑꯃꯔꯣꯝꯗ ꯏꯉꯦꯜꯂꯩ ꯃꯃꯧ ꯅꯨꯄꯤꯅ ꯇꯧꯕ ꯊꯕꯛꯇ ꯁꯤꯡꯊꯥꯅꯗꯦ ꯑꯗꯨꯛ ꯋꯥꯅ ꯍꯣꯠꯅꯖꯔꯤꯕꯗꯣ ꯃꯥꯅ ꯃꯅꯥ ꯑꯣꯏꯅ ꯊꯥꯗꯦ ꯃꯥꯒꯤꯗꯃꯛ ꯀꯣꯏꯆꯦꯟ ꯆꯦꯟꯗꯨꯅ ꯍꯣꯠꯅꯖꯔꯤꯕ ꯃꯃꯧꯗꯣ ꯏꯟꯊꯤ ꯅꯨꯡꯉꯥꯏꯅ ꯍꯥꯏꯕꯤꯗꯦ ꯃꯁꯥ ꯉꯝꯗꯦ ꯍꯥꯏꯖꯕꯇꯅꯤ ꯅꯣꯡꯉꯥꯟꯕꯗꯒꯤ ꯅꯨꯃꯤꯠ ꯇꯥꯕ ꯐꯥꯎꯕ ꯏꯁꯧ ꯂꯥꯡꯕ ꯂꯦꯞꯇꯦ ꯏꯁꯧ ꯂꯥꯡꯍꯧꯗ꯭ꯔꯕꯗꯤ ꯅꯣꯡꯃꯒꯤ ꯀꯩꯅꯣꯝ ꯋꯥꯠꯄꯗꯧꯅ ꯇꯧꯏ ꯃꯁꯥꯗ ꯃꯃꯧ ꯅꯨꯄꯤ ꯃꯥꯅ ꯆꯥꯕ ꯌꯥꯅꯕ ꯁꯦꯝ ꯁꯥꯔꯤꯕꯗꯨ ꯃꯍꯥꯛ ꯇꯁꯦꯡꯅ ꯆꯥꯕ ꯀꯤ ꯃꯔꯝꯗꯤ ꯃꯕꯨꯛ ꯁꯦꯞꯄ ꯃꯕꯨꯛ ꯃꯥꯡꯕ ꯃꯤꯒꯤ ꯐꯠꯇꯅꯕꯇ ꯇꯧꯗꯨꯅ ꯂꯥꯛꯄꯅꯤꯅ ꯃꯃꯧ ꯅꯨꯄꯤꯅ ꯄꯤꯖ ꯄꯤꯊꯛꯅꯕ ꯇꯧꯔꯤꯕ ꯁꯦꯝ ꯁꯥꯔꯤꯕꯁꯤꯡ ꯑꯗꯣ ꯍꯨꯒ ꯍꯥꯞꯂꯝꯃꯕꯗꯤ ꯀꯝꯗꯧꯕ ꯍꯥꯏꯗꯅ ꯈꯜꯂꯤ ꯃꯃꯥꯡꯗ ꯊꯝꯂꯤꯕ ꯆꯥꯛ ꯄꯨꯈꯝꯗꯣ ꯌꯦꯡꯂꯒ ꯍꯥꯏꯔꯛꯏ ꯁꯤꯕꯨ ꯑꯣꯏꯅ ꯆꯥꯒꯗ꯭ꯔꯥ ꯍꯟꯗꯛ ꯃꯔꯛ ꯑꯩꯅ ꯏꯁꯥꯁꯦ ꯏꯄꯠ ꯄꯠꯊꯔꯤꯕ ꯏꯁꯥꯁꯤꯅ ꯁꯣꯛꯆꯤꯜꯂꯛꯏꯕꯁꯦ ꯃꯁꯤꯒꯤ ꯈꯣꯡꯗꯅ ꯆꯤꯛꯄꯤ ꯃꯣꯟꯅ ꯁꯦꯡꯒꯥꯎ ꯂꯥꯛꯄꯤꯁꯤꯅ ꯆꯥꯛ ꯏꯟꯁꯥꯡꯁꯤꯗ ꯍꯨꯕ ꯍꯥꯞꯂꯝꯃꯗ꯭ꯔꯥ ꯈꯪꯗꯦ ꯃꯥꯏꯗ ꯉꯝꯃꯣꯏ ꯑꯩꯗꯤ ꯆꯥꯅꯤꯡꯕꯒ ꯐꯥꯎꯗꯦ ꯍꯟꯗꯛ ꯃꯔꯛ ꯃꯥꯅ ꯑꯩꯒꯤꯗꯃꯛ ꯍꯣꯠꯅꯕꯤꯕꯁꯦ ꯑꯩ ꯆꯤꯡꯅꯗꯕ ꯉꯝꯗꯦ ꯀꯅꯥꯅꯕꯨ ꯈꯪꯅꯤ ꯈꯔ ꯊꯨꯅ ꯁꯤꯈꯤꯅꯕ ꯊꯧꯔꯥꯡ ꯇꯧꯔꯝꯂꯕꯗꯤ ꯉꯁꯤ ꯅꯠꯇ꯭ꯔꯅꯦ ꯑꯩꯅ ꯐꯩꯕꯥꯛꯆꯥꯎꯕꯨ ꯀꯧꯈꯤꯕꯗꯣ ꯃꯗꯨ ꯂꯥꯛꯑꯒ ꯋꯥꯈꯜ ꯊꯣꯛꯀꯅꯤ ꯑꯩ ꯃꯗꯨꯒꯤ ꯁꯤꯒꯥꯏꯖꯟꯗꯣ ꯂꯥꯛꯑꯗꯤ ꯐꯒꯗꯕꯅꯤ ꯑꯁꯨꯝꯅ ꯃꯊꯟꯇ ꯃꯨꯔꯨꯝ ꯃꯨꯔꯨꯝ ꯁꯣꯟꯗꯨꯅ ꯐꯝꯂꯤꯉꯩ ꯐꯩꯕꯥꯛꯆꯥꯎꯗꯨ ꯂꯥꯛꯏ ꯃꯔꯤ ꯃꯇꯥꯡ ꯁꯨꯕ ꯍꯩꯕ ꯅꯤꯄꯥꯅꯤ ꯃꯇꯝ ꯑꯃꯗ ꯃꯥꯏꯕꯅꯤ ꯃꯤꯅꯗꯤ ꯇꯠꯇꯅ ꯍꯥꯏꯅꯩ ꯃꯥꯁꯦ ꯃꯥꯏꯕ ꯆꯨꯝꯆꯠꯅꯤ ꯃꯔꯤ ꯁꯨꯕꯗꯤ ꯍꯩ ꯃꯔꯤ ꯁꯨꯗꯕ ꯃꯤ ꯊꯥꯔꯒ ꯀꯧꯍꯜꯂꯨꯕꯅꯤ ꯊꯪꯅꯕ ꯈꯨꯟꯗꯒꯤ ꯏꯉꯦꯜꯂꯩꯅ ꯍꯥꯏꯔꯛꯏ ꯂꯥꯛꯑꯕ꯭ꯔꯥ ꯂꯝꯄ꯭ꯔꯥꯏꯁꯦ ꯅꯍꯥꯟꯗꯒꯤ ꯑꯃꯨꯛꯇ ꯂꯥꯛꯎ ꯍꯥꯏꯕꯕꯨ ꯂꯥꯛꯇꯕ ꯉꯝꯃꯤꯅꯦ ꯅꯄꯥ ꯊꯣꯔꯥꯏ ꯃꯆꯥꯁꯦ ꯐꯩꯕꯥꯛꯆꯥꯎꯅ ꯏꯟꯗꯣꯟ ꯂꯥꯛꯀꯦ ꯇꯧꯕꯅꯤ ꯊꯕꯛꯅ ꯍꯦꯛꯇ ꯌꯥꯗꯦ ꯍꯣ ꯈꯪꯉꯦ ꯅꯒꯨꯟ ꯈꯪꯉꯦ ꯌꯣꯡꯈꯣꯠ ꯏꯟꯗꯣꯟ ꯀꯔꯤ ꯅꯨꯡꯉꯥꯏꯇꯕ ꯂꯩꯔꯒꯦ ꯑꯩ ꯂꯥꯛꯏꯉꯩꯁꯤꯗ ꯂꯣꯏꯅ ꯐꯍꯜꯂꯝꯃꯒꯦ ꯅꯪꯒ ꯑꯔꯨꯕ ꯋꯥ ꯑꯃ ꯇꯥꯟꯅꯗꯕ ꯌꯥꯗ꯭ꯔꯦ ꯑꯗꯨꯒꯤꯅꯤ ꯑꯩꯅ ꯅꯪꯕꯨ ꯃꯐꯝꯁꯤꯗ ꯀꯧꯔꯤꯁꯦ ꯑꯗꯨꯗꯤ ꯍꯥꯏꯔꯨꯗꯅ
ꯑꯔꯨꯕ ꯋꯥꯗꯣ ꯇꯥꯊꯣꯛ ꯇꯥꯁꯤꯟ ꯇꯧꯔꯁꯤ ꯏꯪꯉꯦꯜꯂꯦ ꯇꯨꯃꯤꯟꯅ ꯍꯥꯏꯔꯦ ꯍꯥꯏ ꯆꯥꯎ ꯑꯦ ꯐꯩꯕꯥꯛ ꯑꯣꯟꯅꯔꯦꯗ ꯇꯧꯔꯤꯁꯦ ꯃꯤꯡꯒꯧꯒꯁꯦ ꯑꯍꯜ ꯑꯣꯏꯔꯛꯄꯒꯤꯔ ꯄꯦꯡꯒ ꯆꯣꯏꯔꯦ ꯁꯦꯔꯥꯟ ꯇꯨꯔꯥꯟ ꯏꯟꯗꯣꯟꯒꯤ ꯅꯥꯛꯇꯅꯦ ꯆꯪꯁꯤꯜꯂꯛꯎ ꯐꯣꯡꯅꯒ ꯍꯥꯏꯕ ꯌꯥꯕ ꯅꯠꯇꯦꯅꯦ ꯏꯪꯉꯦꯜꯂꯦ ꯇꯨꯃꯤꯟꯅ ꯍꯥꯏꯔꯦ ꯐꯩꯕꯥꯛ ꯆꯥꯎ ꯐꯤꯗꯥ ꯑꯃꯗ ꯐꯝꯂꯝꯕꯗꯒꯤ ꯇꯞꯅ ꯀꯥꯡꯊꯣꯜ ꯃꯌꯥꯗꯨꯗ ꯆꯪꯁꯤꯜꯂꯒ ꯐꯝꯃꯦ ꯐꯃꯨꯡꯗ ꯐꯝꯂꯤꯕꯤ ꯏꯪꯉꯦꯜꯂꯦ ꯀꯣꯆꯥꯕꯤꯗꯨꯅ ꯇꯞꯅ ꯍꯥꯏꯔꯦ ꯑꯩꯅ ꯉꯁꯤ ꯍꯥꯏꯒꯗꯧꯔꯤꯕ ꯋꯥꯁꯦ ꯋꯥ ꯋꯥ ꯂꯥꯎꯕ ꯌꯥꯕ ꯋꯥ ꯅꯠꯇꯦ ꯌꯦꯡꯉꯣꯏ ꯏꯕꯥꯅꯤ ꯈꯛꯇ ꯈꯪꯅꯒꯗꯕ ꯋꯥꯅꯤ ꯌꯥꯝꯅ ꯂꯨꯕ ꯋꯥꯅꯤꯀꯣ ꯑꯩꯅ ꯍꯥꯏꯒꯗꯣꯏꯁꯦ ꯌꯨꯝꯁꯤꯗ ꯂꯩꯔꯤꯕ ꯏꯃꯧ ꯅꯨꯄꯤꯁꯦ ꯅꯪꯅ ꯉꯝꯂꯕꯗꯤ ꯍꯥꯠꯇꯣꯛꯎ ꯏꯈꯨꯠ ꯆꯥꯕ ꯏꯃꯧ ꯑꯃ ꯊꯤꯒꯦ ꯐꯩꯕꯥꯛ ꯆꯥꯎꯅ ꯈꯨꯝꯃꯛꯑꯦ ꯏꯟꯗꯣꯟꯅ ꯍꯥꯏꯔꯤꯕ ꯋꯥꯁꯤꯗꯤ ꯁ꯭ꯋꯥꯏ ꯁ꯭ꯋꯥꯏ ꯂꯥꯎꯕ ꯋꯥꯍꯩ ꯋꯥꯇꯥ ꯉꯥꯛꯇ ꯀꯔꯤꯅꯣꯅꯦ ꯍꯥꯏꯔꯤꯁꯤꯕꯣ ꯑꯁꯨꯛ ꯐꯕ ꯏꯃꯧ ꯅꯨꯄꯤꯁꯦ ꯍꯥꯠꯇꯣꯛꯎ ꯍꯥꯏꯔꯤꯁꯤꯕꯨ ꯏꯟꯗꯣꯟꯕꯨ ꯀꯔꯤꯅꯣꯅꯦ ꯅꯥꯇꯩ ꯌꯥꯝ ꯆꯥꯗꯦꯗ ꯏꯪꯉꯦꯜꯂꯩꯅ ꯅꯪꯅ ꯈꯪꯉꯣꯏꯅꯦ ꯐꯩꯕꯥꯛ ꯆꯥꯎ ꯑꯩꯅ ꯋꯥꯔꯤꯕ ꯍꯤꯡꯆꯥꯕꯤꯁꯤ ꯂꯩꯕꯗꯒꯤ ꯑꯩꯅ ꯋꯥꯔꯤꯁꯦ ꯅꯪꯅꯗꯤ ꯈꯪꯂꯔꯣꯏ ꯅꯁꯥꯗ ꯊꯣꯛꯇꯕꯅꯤꯅ ꯅꯪꯅꯗꯤ ꯈꯪꯂꯔꯣꯏꯕ ꯐꯩꯕꯥꯛ ꯆꯥꯎꯅ ꯈꯨꯝꯃꯤ ꯁꯥꯎꯈꯤꯅꯨ ꯏꯟꯗꯣꯟ ꯏꯟꯗꯣꯟꯅ ꯁꯥꯎꯔꯒ ꯁꯥꯗꯧ ꯊꯣꯡꯕꯗꯧꯅ ꯇꯧꯔꯤꯕꯗꯣ ꯌꯦꯡꯕ ꯅꯨꯡꯉꯥꯏꯇꯦ ꯇꯞꯊꯧ ꯏꯟꯗꯣꯟ ꯑꯁꯥꯎꯕꯅ ꯅꯁꯥꯗꯣ ꯊꯨꯝꯃꯠꯂ ꯃꯥꯜꯂꯦ ꯑꯃꯨꯛꯇꯗꯤ ꯇꯞꯊꯧ ꯀꯩꯗꯧꯒꯦ ꯍꯧꯖꯤꯛꯄꯨ ꯇꯞꯊꯗꯨꯅ ꯂꯩꯕ ꯌꯥꯕ ꯃꯇꯝꯂꯣ ꯏꯟꯗꯣꯟꯅ ꯄꯥꯝꯂꯤꯕꯁꯤꯕꯨ ꯀꯔꯤꯅꯣ ꯑꯩꯒꯤ ꯏꯐꯝꯗ ꯑꯗꯨꯗꯣ ꯍꯥꯟꯅ ꯍꯥꯏꯕꯤꯌꯨ ꯏꯃꯧ ꯅꯨꯄꯤꯁꯦ ꯍꯥꯠꯅꯕ ꯊꯧꯔꯥꯡ ꯇꯧ ꯃꯗꯨ ꯉꯝꯂꯕ ꯑꯩꯒꯤ ꯃꯤꯡꯗ ꯂꯩꯕ ꯂꯧ ꯁꯪꯉꯝ ꯑꯃ ꯅꯪꯉꯣꯟꯗ ꯄꯤꯔꯦ ꯏꯪꯉꯦꯜꯂꯩꯒꯤ ꯋꯥꯗꯣ ꯇꯥꯕꯗ ꯏꯔꯥꯡ ꯂꯥꯡꯕꯗꯧꯅ ꯇꯧꯏ ꯐꯩꯕꯥꯛ ꯆꯥꯎ ꯃꯃꯤꯠꯇ ꯀꯣꯠꯇ ꯐꯧ ꯃꯌꯥꯝ ꯑꯃ ꯄꯤꯛ ꯄꯤꯛ ꯊꯟꯅ ꯈꯤꯜꯂꯒ ꯂꯩꯕꯗꯧꯅ ꯎꯔꯛꯏ ꯐꯩꯕꯥꯛ ꯆꯥꯎ ꯋꯥꯈꯜꯗ ꯈꯜꯂꯤ ꯉꯁꯤ ꯏꯟꯗꯣꯟ ꯏꯪꯉꯦꯜꯂꯩꯅ ꯍꯥꯏꯔꯤꯕ ꯋꯥꯁꯦ ꯂꯥꯏꯕꯛ ꯆꯥꯡ ꯌꯦꯡꯍꯧꯕꯅ ꯐꯩ ꯇꯥꯡꯅ ꯐꯪꯕ ꯇꯟꯖꯥꯅꯤ ꯂꯦꯝꯅ ꯃꯥꯡꯍꯟꯕ ꯌꯥꯗꯦ ꯍꯅꯨꯕꯤꯁꯤꯅ ꯍꯥꯏꯕ ꯏꯜꯂꯒꯗꯤ ꯂꯧ ꯐꯪꯒꯅꯤ ꯂꯧ ꯐꯪꯂꯕꯗꯤ ꯐꯧ ꯐꯪꯂꯅꯤ ꯐꯧ ꯂꯩꯔꯕꯗꯤ ꯆꯥꯅꯕ ꯋꯥꯠꯂꯔꯣꯏ ꯆꯔꯥꯁꯨ ꯍꯦꯜꯂꯔꯣꯏ ꯑꯗꯨꯅ ꯃꯥꯒꯤ ꯃꯃꯧ ꯅꯨꯄꯤ ꯂꯩꯃꯁꯦ ꯍꯥꯠꯇꯣꯛꯇꯕ ꯌꯥꯗ꯭ꯔꯦ ꯃꯥ ꯁꯤꯔꯕꯗꯤ ꯋꯥ ꯊꯣꯛꯂꯦ ꯋꯥ ꯊꯣꯛꯂꯗꯤ ꯂꯧ ꯐꯪꯂꯦ ꯎꯆꯤꯟ ꯅꯥꯆꯤꯟ ꯃꯤꯒꯤ ꯃꯔꯝ ꯃꯊꯨꯝꯗ ꯀꯜꯂꯛꯇꯨꯅ ꯍꯧꯖꯤꯛꯇꯤ ꯃꯍꯥꯛ ꯏꯟꯗꯣꯟ ꯏꯪꯉꯦꯜꯂꯩꯅ ꯍꯥꯏꯕꯗꯨ ꯌꯥꯔꯦ ꯑꯔꯣꯏꯕꯗ ꯂꯩꯔꯤꯕ ꯃꯥꯒꯤ ꯃꯁꯨ ꯅꯨꯄꯤꯒ ꯃꯥꯒ ꯄꯨꯟꯁꯤꯒ ꯌꯦꯛꯅꯩ ꯍꯥꯏꯅꯁꯨ ꯄꯥꯎꯗꯝꯂꯝꯃꯤ ꯃꯃꯥꯗ ꯅꯠꯇꯦ ꯃꯁꯨꯁꯨ ꯍꯥꯠꯇꯣꯛꯎ ꯍꯥꯏꯔꯝꯃꯤ ꯐꯠꯇꯕ ꯂꯧꯁꯤꯡ ꯃꯈꯩ ꯇꯥꯛꯄꯤꯔꯝꯃꯤ ꯏꯪꯉꯦꯜꯂꯩꯅ ꯍꯔꯥꯎ ꯍꯔꯥꯎ ꯌꯥꯔꯦ ꯐꯩꯕꯥꯛ ꯆꯥꯎꯁꯨ ꯏꯪꯉꯦꯜꯂꯩꯒꯤ ꯄꯨꯟꯁꯤ ꯁꯥꯡꯇꯣꯛꯅꯕ ꯈꯌꯣꯝ ꯑꯃ ꯂꯥꯛꯂꯒꯦ ꯑꯗꯨꯒ ꯉꯥꯃꯨ ꯑꯃ ꯎꯁꯤꯟ ꯇꯧꯔꯒꯦ ꯍꯥꯏꯔꯝꯃꯤ ꯅꯨꯡꯊꯤꯜꯒꯤ ꯃꯇꯝꯗꯣ ꯂꯣꯏꯁꯤꯟꯈꯤꯕ ꯈꯪꯍꯧꯗꯦ ꯐꯩꯕꯥꯛ ꯆꯥꯎ ꯃꯌꯨꯝ ꯍꯦꯛ ꯌꯧꯕꯒ ꯂꯧ ꯁꯪꯉꯝ ꯑꯃꯒꯤ ꯃꯌꯥꯏꯗꯨꯅ ꯄꯥꯝꯕ ꯍꯦꯟꯃꯟꯈꯤꯕꯅ ꯏꯟꯗꯣꯟ ꯏꯪꯉꯦꯜꯂꯩꯅ ꯍꯥꯏꯕꯗꯣ ꯌꯥꯔꯒꯦ ꯈꯟꯗꯨꯅ ꯅꯨꯃꯤꯠ ꯇꯥꯕ ꯉꯥꯏꯅ ꯂꯩꯔꯦ ꯐꯩꯕꯥꯛ ꯆꯥꯎ ꯃꯇꯝꯅꯗꯤ ꯁꯨꯝ ꯊꯦꯡꯖꯤꯜꯂꯛ ꯂꯥꯟꯖꯗ꯭ꯔꯤꯕꯤ ꯂꯩꯃꯕꯨ ꯍꯥꯠꯅꯕ ꯊꯧꯔꯥꯡ ꯇꯧꯁꯤꯟꯕ ꯍꯧꯅꯕ ꯁꯦꯝ ꯁꯥꯔꯦ ꯌꯨꯝꯗꯨꯗ ꯂꯥꯏ ꯇꯤꯟ ꯊꯥꯖꯟꯗꯣꯏ ꯁꯔꯨꯛ ꯃꯁꯥꯗ ꯑꯣꯏꯅ ꯍꯦꯛꯇ ꯅꯝꯂꯒ ꯍꯥꯠꯂꯒꯦ ꯑꯗꯨꯗꯤ ꯇꯨꯝꯂꯤꯉꯩꯗ ꯃꯉꯥꯛꯅꯅꯕ ꯂꯩꯋꯥꯗꯨ ꯍꯦꯛ ꯁꯣꯜꯂꯒ ꯃꯃꯧ ꯅꯨꯄꯤꯁꯤ ꯑꯣꯏꯅ ꯍꯥꯠꯂꯒꯦ ꯃꯁꯤꯅ ꯊꯕꯛꯁꯦ ꯇꯧꯕꯗ ꯃꯉꯝ ꯁꯥꯜꯂꯅꯤ ꯀꯨꯏꯅ ꯆꯪꯉꯔꯣꯏ ꯉꯁꯤꯒꯤ ꯑꯍꯤꯡꯁꯤꯗ ꯍꯤꯡꯍꯥꯠ ꯍꯦꯛꯇ ꯍꯥꯠꯂꯗꯧꯅꯤ ꯂꯩꯃ ꯁꯤꯕꯒ ꯑꯩꯒꯤ ꯀꯣꯠꯁꯦ ꯊꯜꯂꯗꯧꯅꯤ ꯑꯗꯨꯅ ꯑꯍꯤꯡꯁꯤꯗ ꯊꯕꯛ ꯇꯧꯔꯒꯦ ꯈꯟꯗꯨꯅ ꯐꯩꯕꯥꯛ ꯆꯥꯎ ꯇꯥꯡꯂꯧ ꯂꯩꯅ ꯊꯦꯡꯖꯤꯜꯂꯛꯂꯕ ꯅꯨꯃꯤꯗꯥꯡꯒꯤ ꯃꯇꯝ ꯉꯥꯏꯗꯨꯅ ꯂꯩꯈ꯭ꯔꯦ ꯂꯥꯏ ꯑꯃꯥꯡꯕ ꯊꯥꯖꯤꯟꯗꯣꯏ ꯁꯔꯨꯛ ꯍꯦꯛꯇ ꯃꯈꯧꯔꯤ ꯆꯔꯝꯗꯣ ꯃꯦꯠꯄꯅ ꯊꯕꯛ ꯊꯨꯔꯅꯤ ꯑꯗꯨꯅ ꯈꯧꯔꯤ ꯆꯔꯝ ꯃꯦꯠꯂꯒ ꯍꯥꯠꯄꯁꯤꯅ ꯃꯇꯝꯁꯨ ꯃꯥꯡꯂꯔꯣꯏ ꯑꯁꯤ ꯈꯜꯂꯗꯨꯅ ꯑꯍꯤꯡ ꯅꯣꯡꯌꯥꯏ ꯆꯕꯨꯛ ꯂꯣꯟꯕ ꯃꯇꯝ ꯉꯥꯏꯗꯨꯅ ꯂꯩꯈ꯭ꯔꯦ ꯁꯣꯝꯗꯅ ꯀꯝꯗꯧꯔꯤ ꯂꯩꯃ ꯅꯨꯃꯤꯗꯥꯡꯒꯤ ꯆꯥꯛ ꯇꯣꯛꯂꯕ ꯃꯇꯨꯡ ꯈꯣꯝꯂꯟ ꯇꯨꯝꯈꯨꯟ ꯇꯥꯅꯕ ꯊꯧꯔꯥꯡ ꯇꯧꯔꯝꯃꯤ ꯑꯗꯨꯕꯨ ꯑꯉꯛꯄꯅꯤ ꯅꯨꯃꯤꯠꯇꯨ ꯄꯤꯛꯂꯤꯕ ꯊꯣꯏꯅꯥꯎꯗꯣ ꯃꯍꯧꯁꯥꯒ ꯃꯥꯟꯅꯗꯕ ꯃꯑꯣꯡ ꯑꯃꯗ ꯅꯤꯡꯉꯥꯏ ꯆꯀ꯭ꯔꯤ ꯌꯥꯝ ꯇꯧꯔꯝꯃꯤ ꯐꯝꯗ ꯍꯦꯛ ꯊꯝꯕꯒ ꯇꯨꯝꯊꯧ ꯌꯥꯔꯝꯗꯦ ꯃꯃꯥꯒꯤ ꯁꯦꯒꯥꯗ ꯌꯦꯞꯄꯒ ꯅꯠꯇ꯭ꯔꯒ ꯄꯣꯔꯒ ꯍꯦꯛꯇ ꯃꯐꯩ ꯑꯃꯨꯛꯁꯨ ꯏꯃꯨꯡꯗ ꯂꯩꯕꯒ ꯀꯞꯄꯗꯧꯅꯁꯨ ꯇꯧꯏ ꯑꯗꯨꯅ ꯅꯨꯃꯤꯗꯥꯡ ꯑꯗꯨꯗ ꯃꯥꯡꯒꯣꯟꯗ ꯃꯃꯥ ꯃꯆꯥꯅꯤꯗꯣ ꯍꯪꯒꯠ ꯍꯟꯗꯥ ꯆꯠꯂꯦ ꯃꯃꯥꯅ ꯃꯆꯥꯕꯨ ꯅꯝꯗꯅ ꯄꯣꯔꯤ ꯑꯗꯨꯒ ꯅꯥꯎꯁꯨꯝ ꯏꯁꯩ ꯁꯛꯇꯨꯅ ꯄꯤꯛꯂꯤꯕꯤ ꯃꯆꯥꯕꯨ ꯅꯥꯎꯊꯦꯝꯅꯕ ꯍꯣꯠꯅꯔꯤ
ꯊꯥ ꯊꯥ ꯊꯕꯨꯡ ꯇꯣꯜ ꯅꯆꯥ ꯃꯣꯔꯥꯝꯕꯤ ꯄꯣꯕꯤꯒꯦ ꯄꯣꯕꯤ ꯁꯅꯝ ꯅꯝꯕꯤꯒꯦ ꯃꯃꯥ ꯃꯆꯥꯗꯨ ꯃꯥꯡꯒꯣꯟꯗ ꯊꯥꯜꯂꯤꯕ ꯊꯥꯎꯃꯩ ꯃꯉꯥꯜ ꯑꯗꯨꯗ ꯐꯅ ꯃꯃꯥꯅ ꯄꯣꯗꯨꯅ ꯅꯧꯗꯨꯅ ꯊꯦꯝꯅꯕ ꯍꯣꯠꯅꯕꯗ ꯑꯋꯥꯕ ꯑꯃꯅꯤ ꯄꯥꯛ ꯐꯧ ꯍꯥꯏꯕ ꯌꯥꯗꯦ ꯑꯉꯥꯡ ꯃꯆꯥꯗꯨ ꯃꯇꯝꯅꯗꯤ ꯁꯨꯝ ꯍꯧꯖꯤꯟꯈꯤ ꯇꯥꯡꯂꯧꯂꯩꯅ ꯁꯨꯝ ꯊꯦꯡꯖꯤꯜꯂꯛꯂꯦ ꯏꯃꯨꯡꯗ ꯅꯤꯡꯉꯦ ꯂꯩ ꯃꯊꯟꯇ ꯃꯥꯒꯤ ꯀꯥꯗ ꯂꯩꯔꯤ ꯃꯁꯥ ꯈꯔ ꯉꯝꯗꯅ ꯂꯩꯕꯒ ꯇꯨꯝꯊꯈ꯭ꯔꯦ ꯑꯍꯤꯡ ꯏꯆꯤꯛ ꯎꯟꯕ ꯃꯇꯝ ꯑꯣꯏꯔꯛꯂꯦ ꯁꯣꯝꯗꯅ ꯂꯥꯏ ꯐꯠꯇꯕ ꯊꯥꯖꯤꯟꯕꯒꯤ ꯃꯍꯨꯠ ꯃꯉꯥꯛꯅꯅꯕ ꯃꯍꯩꯗꯣ ꯁꯣꯟꯕ ꯍꯧꯔꯛꯂꯦ ꯋꯥꯔꯤꯁꯤꯒꯤ 15 ꯁꯨꯕ ꯄꯥꯟꯗꯨꯞ ꯃꯇꯥꯡ ꯑꯁꯤꯗ ꯂꯣꯏꯁꯤꯟꯖꯔꯦ ꯃꯌꯥꯝꯅ ꯋꯥꯔꯤꯁꯤꯕꯨ ꯇꯥꯕꯤꯔꯒ ꯑꯗꯣꯝꯒꯤ ꯑꯄꯥꯝ ꯄꯥꯝꯗꯗꯨ ꯀꯃꯦꯟꯗ ꯊꯝꯕꯤꯔꯝꯃꯨ ꯂꯣꯏꯁꯤꯜꯂꯛꯄꯗ ꯃꯌꯥꯝꯕꯨ ꯏꯀꯣꯛ ꯅꯣꯟꯅ ꯑꯃꯨꯛꯀ ꯍꯟꯅ ꯈꯨꯔꯨꯝꯖꯔꯤ